ꯃꯌꯥꯝ ꯄꯨꯝꯅꯃꯛꯄꯨ ꯈꯨꯔꯨꯝꯖꯔꯤ ꯑꯃꯁꯨꯡ ꯇꯔꯥꯝꯅ ꯑꯣꯛꯆꯔꯤ꯫ ꯃꯌꯥꯝ, ꯑꯍꯥꯟꯕꯗ ꯃꯌꯥꯝ ꯄꯨꯝꯅꯃꯛꯄꯨ ꯍꯦꯄꯤ ꯁꯖꯤꯕꯨ ꯆꯩꯔꯥꯎꯕ꯫ ꯁꯖꯤꯕꯨ ꯆꯩꯔꯥꯎꯕ ꯅꯨꯃꯤꯠꯁꯦ ꯑꯩꯗꯤ ꯆꯥꯛꯈꯨꯝ ꯊꯣꯛꯏ, ꯆꯥꯛꯈꯨꯝ ꯆꯪꯕ ꯌꯥꯗꯦ꯫ ꯆꯥꯛꯈꯨꯝꯒꯤ ꯊꯣꯡ ꯊꯥꯛꯄꯕꯨꯗꯤ ꯌꯥꯗꯦ, ꯁꯤꯟ ꯂꯥꯡꯕꯗꯤ ꯌꯥꯒꯗ꯭ꯔꯥ? ꯑꯩ ꯑꯍꯟꯁꯤꯡꯗ ꯍꯪꯉꯒ ꯀꯩꯅꯣ ꯇꯧꯒꯦ ꯇꯧꯔꯤꯅꯤ꯫ ꯑꯗꯣ ꯑꯩꯁꯦ ꯆꯤꯆꯦꯗꯤ ꯃꯈꯥꯗ ꯂꯥꯏ ꯈꯨꯔꯨꯝ ꯈꯨꯔꯨꯝꯗꯅ ꯆꯪꯈ꯭ꯔꯦ꯫ ꯑꯗꯣ ꯐꯤꯒ ꯆꯤꯆꯦ ꯃꯥꯒꯤꯁꯨ ꯐꯤ ꯃꯌꯥꯝ ꯁꯨꯅ ꯂꯣꯏꯅ ꯊꯝꯃꯝꯃꯦꯕ꯫ ꯑꯗꯣ ꯑꯩꯒꯤꯁꯨ ꯐꯤ ꯁꯨ ꯂꯣꯏꯔꯒ ꯄꯨꯟꯅ ꯑꯩꯁꯦ ꯐꯤ ꯐꯧꯕ ꯀꯥꯈꯠꯂꯛꯄꯗꯒꯤ ꯑꯗꯨꯝ ꯚꯤꯗꯤꯑꯣꯁꯦ ꯂꯧꯔꯔꯣꯏꯁꯤꯔꯥ ꯈꯜꯂꯨꯔꯦ꯫ ꯏꯁꯥ ꯅꯨꯡꯉꯥꯏꯇꯦꯕ꯫ ꯑꯗꯨꯝ ꯄꯨꯛ ꯊꯤꯟ ꯈꯣꯠꯅ ꯇꯧꯕ ꯑꯗꯨꯗꯨꯒꯤꯅꯤꯗ꯫ ꯑꯗꯨꯗꯨꯅ ꯐꯤ ꯐꯧꯕꯕꯨꯗꯤ ꯂꯣꯏꯔꯦ꯫ ꯂꯣꯏꯔꯒ ꯃꯈꯥꯗ ꯑꯗꯨꯝ ꯉꯁꯤ ꯀꯔꯤ ꯀꯔꯤ ꯇꯧꯕꯗꯣ ꯑꯗꯨꯝ ꯑꯩ ꯂꯥꯞꯅ ꯑꯗꯨꯝ ꯚꯤꯗꯤꯑꯣ ꯑꯗꯨꯝ ꯃꯇꯦꯛ ꯃꯇꯦꯛ ꯅꯝꯕ ꯉꯝꯕ꯭ꯔꯥ ꯌꯦꯡꯒꯦ꯫ ꯂꯥꯞ ꯂꯥꯞꯅ ꯑꯗꯨꯝ ꯚꯤꯗꯤꯑꯣ ꯉꯁꯤꯒꯤ ꯌꯦꯡꯃꯤꯟꯅꯁꯤ ꯃꯌꯥꯝ ꯆꯩꯔꯥꯎꯕꯒꯤ ꯑꯗꯨꯝ꯫ ꯃꯊꯛꯇꯅꯤ, ꯅꯨꯡꯁꯥꯁꯨ ꯌꯥꯝ ꯁꯥꯔꯛꯇꯣꯔꯤ꯫ ꯃꯊꯛꯇ ꯐꯤꯕꯨꯗꯤ ꯌꯥꯝꯃꯦ, ꯑꯗꯣ ꯐꯤ ꯌꯥꯝꯕꯁꯦ ꯃꯥ ꯊꯥꯡꯒꯠꯄꯤꯔꯝꯃꯤꯅꯤ, ꯍꯦꯔꯣꯅ ꯊꯥꯡꯒꯠꯄꯤꯔꯝꯃꯦ, ꯑꯗꯨꯒ ꯑꯩꯅ ꯐꯧꯔꯝꯃꯤꯅꯤ꯫ ꯂꯣꯏꯔꯦ꯫ ꯀꯨꯝꯃꯁꯦ ꯃꯌꯥꯝ, ꯃꯈꯥꯗ ꯌꯦꯡꯉꯨꯁꯤ, ꯉꯁꯤꯒꯤ ꯀꯔꯤ ꯀꯔꯤ ꯇꯧꯕꯗꯣ ꯌꯦꯡꯃꯤꯟꯅꯔꯨꯔꯁꯤ꯫ ꯐꯤ ꯁꯨꯔꯣꯏꯒꯦ ꯇꯧꯕꯁꯨ ꯌꯥꯗ꯭ꯔꯦ꯫ ꯃꯃꯥꯡꯗ ꯁꯨꯅꯕꯨꯗꯤ ꯂꯣꯏꯔꯦꯕ, ꯑꯗꯣ ꯁꯤꯅ ꯍꯦꯟꯕꯗꯕꯒꯤ ꯁꯨꯗ ꯌꯥꯗꯕ ꯊꯣꯛꯂꯛꯅ ꯇꯧꯔꯤꯅꯤ꯫ ꯐꯤꯒꯤ ꯀꯔꯕꯥꯔ ꯂꯣꯏꯔꯕꯅꯤꯅ ꯀꯨꯝꯅꯕꯒꯤ ꯇꯧꯔꯁꯤ ꯃꯈꯥꯗ꯫ ꯅꯨꯡꯁꯥꯗꯤ ꯐꯖꯅ ꯁꯥꯗꯧꯔꯤ꯫ ꯃꯥꯟꯗꯣꯞꯇꯔꯣ? ꯆꯤꯆꯦ ꯆꯠꯂꯣꯏꯗ꯭ꯔꯅꯦ? ꯆꯠꯂꯣꯏꯗ꯭ꯔꯣ? ꯁꯅꯥ ꯆꯠꯈ꯭ꯔꯦ ꯁꯤꯗ ꯄꯨꯅ꯫ ꯀꯠ ꯆꯤꯆꯦ ꯆꯠꯇ꯭ꯔꯤ ꯀꯔꯤꯒꯤꯅꯣ? ꯃꯃꯥꯒ ꯇꯣꯝꯕꯤꯒ ꯆꯠꯈ꯭ꯔꯦ꯫ ꯑꯗꯨ ꯀꯅꯥ ꯋꯥꯔꯤ ꯁꯥꯒꯦ? ꯄꯥꯝꯃꯕꯣ? ꯅꯪ ꯉꯁꯤ ꯉꯔꯥꯡ ꯂꯩꯊꯣꯛꯎꯏꯔꯥ? ꯍꯥꯏꯗꯤ? ꯄꯨꯇꯨꯒ ꯅꯪꯒ ꯁꯅꯥ ꯆꯠꯂꯨꯏ ꯍꯥꯏꯗꯣ꯫ ꯀꯌꯥꯃꯨꯛ ꯊꯕꯛ ꯀꯜꯂꯤꯅꯣ ꯌꯦꯡꯉꯨ꯫ ꯁꯦ ꯊꯥꯅ ꯌꯦꯡꯉꯤꯕꯁꯦ ꯀꯃꯥꯏꯅꯅꯣ? ꯁꯦ ꯁꯨꯃꯥꯏꯅ ꯊꯥꯔ ꯌꯦꯡꯉꯒꯦ꯫ ꯌꯦꯜꯂꯣ, ꯒ꯭ꯔꯤꯟ ꯏꯅꯐꯤ꯫ ꯐꯖꯔꯦ꯫ ꯃꯁꯛ ꯑꯁꯤꯗꯤ ꯈꯤꯡꯗ꯭ꯔꯦꯗ꯫ ꯆꯥꯛꯈꯨꯝꯗ ꯆꯪꯕ ꯌꯥꯗ꯭ꯔꯦ꯫ ꯁꯤꯒ ꯑꯆꯥꯏ ꯑꯔꯥꯛ ꯂꯣꯏꯁꯤꯜꯂꯝꯃꯤꯅꯤꯗꯣ ꯁꯤ꯫ ꯃꯥ ꯉꯔꯥꯡ ꯁꯟꯗꯥꯗ ꯊꯣꯛꯈꯤ ꯍꯥꯏꯌꯦꯕ ꯃꯃꯥꯅ꯫ ꯃꯥ ꯁꯤ ꯂꯩꯔꯨꯔꯤꯖꯥꯠꯅꯤ꯫ ꯁꯖꯤꯕꯨꯒꯤ ꯏꯅꯥꯎꯅꯨꯄꯤꯅ꯫ ꯁꯃꯨꯟ ꯇꯥꯎꯕ꯫ ꯍꯣꯏ, ꯁꯖꯤꯕꯨꯒꯤ ꯂꯥꯏꯒꯤꯅꯤꯅ꯫ ꯆꯥꯛ ꯏꯔꯥꯡ ꯂꯣꯏꯁꯤꯜꯂꯒ ꯁꯤꯒ ꯑꯗꯨꯝ ꯂꯩꯔꯅꯤ꯫ ꯃꯃꯥ, ꯃꯊꯦꯜ ꯄꯨꯟꯅ ꯀꯌꯥꯅꯣ ꯃꯁꯤꯡ ꯊꯤꯔꯕꯣ? ꯌꯥꯝꯕꯅꯤ ꯏꯕꯦꯝꯃ, 14, 5ꯔ ꯀꯌꯥꯅꯣ ꯃꯌꯥꯝ ꯌꯥꯝꯕꯅꯤ꯫ ꯐꯣꯇꯣꯁꯨ ꯑꯝꯇ ꯀꯥꯞꯍꯧꯒꯦ꯫ ꯑꯗꯨ ꯀꯅꯥꯒꯤꯅꯣ? ꯁꯤꯡꯖꯨꯁꯦ ꯂꯣꯏꯔꯦ, ꯃꯁꯛꯁꯦ ꯁꯤꯡꯖꯨꯁꯦ ꯂꯣꯏꯔꯦ꯫ ꯀꯅꯥꯒꯤꯅꯣ? ꯄꯨꯈꯝ ꯑꯃꯁꯨ ꯆꯥꯎꯔꯛꯇꯅ ꯑꯗꯨꯒ꯫ ꯊꯝꯕꯧꯁꯨ ꯀꯔꯤꯁꯨ ꯂꯣꯏ ꯆꯥꯎꯔꯦ꯫ ꯄꯨꯈꯝ ꯄꯨꯔꯛꯑꯣ꯫ ꯄꯨꯔꯛꯑꯣ, ꯄꯨꯔꯛꯑꯣ꯫ ꯄꯀꯧꯔꯥ ꯊꯣꯡꯕ ꯁꯦ ꯂꯩꯔꯦ ꯃꯀꯣꯛꯇ, ꯄꯀꯧꯔꯥ ꯊꯣꯡꯕ, ꯕꯣꯔꯤ ꯊꯣꯡꯕ, ꯎꯇꯤ ꯂꯩꯔꯦ꯫ ꯁ꯭ꯀ꯭ꯋꯥꯁ ꯃꯇꯨꯝ ꯃꯇꯨꯝ ꯍꯥꯞꯄꯦ ꯃꯪꯒꯟ ꯎꯇꯤꯗ꯫ ꯃꯃꯥ! ꯑꯗ ꯈꯥꯕꯩ ꯑꯝꯇ ꯊꯣꯛ ꯃꯃꯥ, ꯐꯣꯇꯣ ꯑꯝꯇ ꯀꯥꯞꯍꯧꯒꯦ꯫ ꯑꯩꯈꯣꯏ ꯃꯊꯦꯜ ꯃꯌꯥꯝꯁꯦ ꯐꯖꯔꯦ꯫ ꯃꯊꯦꯜ ꯃꯊꯦꯜ꯫ ꯃꯊꯦꯜ ꯃꯊꯦꯜ, ꯃꯥꯁꯨ ꯃꯊꯦꯜ ꯃꯊꯦꯜ꯫ ꯑꯉꯧꯕ, ꯎꯇꯤ꯫ ꯑꯣꯏ, ꯃꯃꯥ, ꯁꯒꯣꯜ ꯍꯋꯥꯏ ꯑꯃ ꯂꯩꯔꯝꯃꯦ꯫ ꯑꯗꯨ ꯁꯒꯣꯜ ꯍꯋꯥꯏ ꯁꯣꯛ, ꯑꯉꯧꯕ ꯂꯩꯔꯦ, ꯄꯨꯂꯩ ꯏꯔꯣꯝꯕ, ꯄꯨꯂꯩ ꯃꯦꯠꯄ ꯂꯩꯔꯦ, ꯅꯤꯝ ꯉꯧꯕ꯫ ꯄꯀꯧꯔꯥꯔꯥ? ꯍꯩ ꯃꯍꯤꯔꯣ ꯑꯃꯁꯦ? ꯃꯊꯦꯜ ꯃꯌꯥꯝꯁꯦ ꯐꯖꯔꯦ꯫ ꯃꯊꯦꯜ ꯍꯤꯟꯖꯥꯡꯗ ꯄꯀꯧꯔꯥꯒ ꯕꯣꯔꯤꯒ ꯎꯇꯤꯒ ꯁꯒꯣꯜ ꯍꯋꯥꯏꯒ ꯃꯔꯤ ꯂꯩꯔꯦ꯫ ꯑꯃꯦꯠꯄꯤ, ꯄꯨꯂꯩ ꯑꯥꯂꯨ, ꯅꯤꯝ ꯃꯅꯥ ꯉꯧꯕ꯫ ꯀꯩꯅꯣ? ꯉꯧꯕ, ꯕꯣꯔꯤ ꯊꯣꯡꯕ, ꯄꯀꯧꯔꯥ ꯊꯣꯡꯕ, ꯕꯣꯔꯥ, ꯑꯉꯥꯟꯕ ꯁꯤꯡꯖꯨ꯫ ꯐꯖꯔꯦ꯫ ꯃꯥꯏꯔꯦꯟ ꯑꯉꯥꯟꯕꯅꯤ, ꯃꯥꯏꯔꯦꯟ ꯑꯉꯥꯟꯕ ꯁꯤꯡꯖꯨꯒ꯫ ꯍꯩ ꯃꯍꯤ꯫ ꯃꯊꯦꯜ 11 ꯑꯣꯏꯔ ꯃꯥꯜꯂꯦ ꯑꯩꯈꯣꯏꯁꯦ, ꯃꯊꯦꯜ 11꯫ 11 ꯅꯠꯇꯦ, 15ꯔ꯫ 15꯫ ꯑꯉꯥꯟꯕꯅ, ꯑꯉꯥꯟꯕ ꯀꯩꯀꯩ ꯇꯧ? 15ꯔꯅꯦ? ꯁꯨꯕꯅꯤ꯫ ꯁꯤꯗ ꯂꯩꯔꯤꯁꯦ 11 ꯁꯨꯏꯅꯦ꯫ ꯑꯈꯥꯕꯗ ꯑꯅꯤ, ꯑꯃꯦꯠꯄꯤ꯫ ꯑꯣ, ꯑꯈꯥꯕꯤ ꯉꯧꯕ꯫ ꯃꯤ ꯃꯅꯥ ꯉꯧꯕ ꯑꯃ, ꯀꯩꯅꯣ ꯉꯧꯕ ꯑꯃ꯫ ꯃꯃꯥ, ꯑꯝꯇ ꯆꯪꯉꯛꯎꯅꯦ꯫ ꯃꯃꯥ ꯀꯩꯅꯣ ꯇꯧꯗꯦ꯫ ꯂꯣꯏꯔꯦ꯫ ꯍꯩ ꯃꯍꯤ꯫ ꯑꯗꯣ ꯆꯥꯛꯇꯣ ꯄꯨꯈ꯭ꯔꯣ ꯍꯥꯏꯕꯅꯦ꯫ ꯁꯅꯥ, ꯁꯅꯥꯗꯣ ꯆꯥꯛꯁꯦ ꯄꯨ ꯄꯨ ꯆꯠꯂꯣ, ꯃꯃꯥ ꯈꯥꯏꯔꯛꯏꯁꯦ꯫ ꯂꯥ ꯄꯥꯏꯅꯦ ꯇꯧꯔꯤꯅꯦ꯫ ꯌꯦꯜꯂꯣ, ꯌꯦꯜꯂꯣ꯫ ꯇꯧꯗꯣꯏꯁꯦ ꯃꯁꯨꯒ ꯀꯀꯥꯒ, ꯀꯀꯥ ꯆꯧꯒ꯫ ꯃꯥꯁꯨ ꯍꯥꯛꯁꯤꯡ ꯇꯧꯏꯅꯦ꯫ ꯃꯥꯁꯨ ꯍꯥꯛꯁꯤꯡ ꯇꯧꯏ꯫ ꯈꯔ ꯁꯤꯛ ꯇꯧꯔ ꯃꯥꯁꯨ ꯁꯤꯛ ꯇꯧꯏ꯫ ꯃꯥꯃꯣꯟ ꯑꯩꯗꯣ꯫ ꯏꯇꯩꯍꯟ꯫ ꯀꯩꯗꯧꯔꯒꯦ? ꯁꯤꯗ ꯂꯧꯈ꯭ꯔꯦ꯫ ꯏꯁ, ꯀꯃꯥꯏꯅ ꯂꯧꯔꯤꯅꯣ ꯁꯦ? ꯍꯩ, ꯑꯩ ꯈꯨꯠꯇꯅꯤ꯫ ꯀꯩꯝ ꯌꯥꯎꯗꯦ꯫ ꯅꯠꯇꯦ, ꯄꯣꯠꯅ ꯊꯥꯔꯤꯔꯥ ꯍꯥꯏꯕ? ꯑꯣꯍꯣ꯫ ꯈꯨꯖꯤꯟꯅ ꯍꯛꯈ꯭ꯔꯦ꯫ ꯏꯁ꯫ ꯈꯨꯖꯤꯟꯅ? ꯑꯣ, ꯀꯥꯏ? ꯈꯨꯖꯤꯟ ꯄꯣꯝ꯫ ꯎꯇꯤꯁꯨ, ꯄꯀꯧꯔꯥꯗꯁꯨ ꯁꯨꯊꯥ ꯌꯥꯎꯔꯝꯒꯅꯤꯅꯦ꯫ ꯁꯨꯊꯥ ꯌꯥꯎꯕ꯭ꯔꯣ? ꯁꯨꯊꯥ ꯌꯥꯎꯔꯦ, ꯆꯥ ꯌꯥꯗꯦ꯫ ꯁꯒꯣꯜ ꯍꯋꯥꯏ ꯆꯥ ꯆꯥꯔꯣꯏꯗ꯭ꯔꯣ? ꯆꯥꯏ, ꯆꯥꯏ꯫ ꯐꯦꯟ ꯊꯥꯒꯦꯁꯦ, ꯆꯥꯔꯁꯦ꯫ ꯍꯣꯏ, ꯋꯥꯁꯤꯅ ꯀꯨꯝꯍꯩꯗ꯫ ꯇꯜꯂꯦ ꯍꯥꯏꯁꯤꯅꯦꯕꯣ꯫ ꯀꯀꯥ ꯌꯦꯡꯉꯨꯆꯣ꯫ ꯀꯀꯥ ꯉꯁꯤ꯫ ꯍꯣꯏ꯫ ꯊꯥꯗꯔꯣ, ꯊꯥꯗꯔꯣ, ꯑꯃꯇ ꯊꯥꯗꯔꯣ꯫ ꯂꯣꯏꯔꯦ, ꯃꯥ ꯂꯣꯏꯔꯦꯁꯦ꯫ ꯃꯥ ꯂꯣꯏꯔꯦꯁꯦ, ꯃꯥ ꯂꯣꯏꯔꯦꯁꯦ꯫ ꯁꯣꯝꯗ, ꯁꯣꯝꯗ꯫ ꯅꯪꯁꯨ ꯆꯪꯉꯣ, ꯄꯄꯥ ꯃꯅꯥꯛꯇ ꯂꯣꯏ ꯆꯪꯉꯣ, ꯐꯝꯃꯣ꯫ ꯐꯝꯃꯣ, ꯀꯀꯥ, ꯐꯝꯃꯣ, ꯀꯀꯥ꯫ ꯄꯄꯥꯒꯤ ꯀꯩꯅꯣꯁꯦ, ꯀꯔꯤ ꯍꯥꯏ, ꯒ꯭ꯂꯥꯁꯇꯤ ꯈꯨꯖꯥꯏꯔ ꯆꯥꯅꯤꯌꯦ꯫ ꯁꯦꯝꯃꯝꯒꯦ, ꯁꯦꯝꯃꯝꯒꯦ ꯍꯥꯏꯕ ꯍꯥꯟꯅ꯫ ꯑꯩꯈꯣꯏ ꯍꯥꯟꯅ ꯆꯥꯈꯤꯁꯤꯅꯗꯤ ꯄꯣꯠꯇꯣ ꯍꯥꯟꯅ ꯁꯦꯝꯃꯝꯒꯦ ꯍꯥꯏꯕ꯫ ꯄꯄꯥꯒꯤ ꯄꯨꯈꯝꯗ ꯃꯊꯦꯜ ꯂꯣꯏ ꯁꯨꯔ ꯃꯥꯜꯂꯦꯅꯦ꯫ ꯑꯈꯥꯕ ꯑꯅꯤ, ꯄꯀꯧꯔꯥꯁꯨ ꯂꯣꯏ ꯌꯥꯎꯔꯦ꯫ ꯑꯣ, ꯍꯤꯟꯖꯥꯡ ꯋꯥꯠꯂꯤ꯫ ꯃꯥꯟꯗꯧꯅ ꯑꯩꯒꯤ ꯁꯤꯜꯂꯤꯗꯨ ꯄꯨꯈꯝꯗ ꯁꯤꯡꯖꯨ ꯑꯃꯦꯠꯄꯤ ꯍꯥꯞꯈ꯭ꯔꯦ꯫ ꯆꯥꯕꯁꯦ ꯌꯥꯗꯕꯅ ꯅꯝꯃꯤ꯫ ꯑꯈꯥꯕ ꯑꯅꯤꯃꯛ ꯌꯥꯗꯦ꯫ ꯃꯥꯏꯔꯦꯟꯗꯤ ꯌꯥꯔꯝꯒꯅꯤꯅꯦ꯫ ꯌꯥꯕ꯭ꯔꯣ ꯈꯪꯗꯦ꯫ ꯃꯥꯏꯔꯦꯟ ꯌꯥꯏꯌꯦ꯫ ꯌꯥꯝ ꯍꯦꯟꯅ ꯍꯥꯞꯄꯨꯅꯨꯅꯦ ꯑꯗꯨꯝ꯫ ꯕꯣꯔꯥꯁꯨ ꯊꯥ ꯌꯥꯎꯔꯣꯏ ꯍꯥꯏ꯫ ꯉꯁꯤ ꯀꯔꯤꯝ ꯌꯥꯎꯗ꯭ꯔꯦ꯫ ꯂꯥꯏꯕꯛꯁꯦ ꯐꯔꯤꯕ꯫ ꯀꯔꯤꯝ ꯌꯥꯎꯕ ꯌꯥꯗꯦ, ꯀꯔꯤꯝꯁꯨ ꯆꯥꯕ ꯌꯥꯗꯦ ꯑꯗꯣ꯫ ꯁꯨꯊꯥ ꯌꯥꯎꯕꯗꯨꯒ꯫ ꯍꯧꯔꯒꯦ꯫ ꯎꯇꯤ ꯋꯥ, ꯎꯇꯤ ꯋꯥ꯫ ꯑꯩ ꯁꯒꯣꯜ ꯍꯋꯥꯏꯁꯤꯇꯅꯤ ꯁꯅꯥ꯫ ꯁꯒꯣꯜ ꯍꯋꯥꯏꯗ ꯆꯥ ꯌꯥꯅꯤ, ꯑꯇꯩ ꯀꯩꯝ ꯌꯥꯔꯔꯣꯏ꯫ ꯁꯒꯣꯜ ꯍꯋꯥꯏꯁꯦ ꯃꯆꯤꯗ ꯑꯗꯨꯝ ꯈꯔ ꯍꯥꯞꯄꯒ ꯇꯦꯡꯀꯣꯠꯇ ꯈꯔ ꯑꯃꯒ ꯑꯗꯨꯅ ꯌꯥꯔꯗ꯭ꯔꯥ ꯀꯩꯅꯣ꯫ ꯃꯊꯦꯜꯁꯤꯗ ꯆꯥꯕꯗ ꯑꯗꯨꯝ ꯋꯥꯟꯊꯔꯅꯤ ꯍꯥꯏꯈꯔꯦ꯫ ꯄꯄꯥ! ꯌꯥꯔꯦ, ꯄꯄꯥ꯫ ꯍꯧꯔꯦ, ꯍꯧꯔꯦ, ꯂꯥꯡ ꯍꯧꯔꯦ꯫ ꯍꯧꯔꯣ, ꯍꯧꯔꯣ꯫ ꯐꯨꯜꯀꯣꯕꯤꯁꯦ ꯑꯩꯉꯣꯟꯗ ꯍꯥꯞꯄꯝꯃꯤ꯫ ꯆꯥꯔꯣ, ꯆꯥꯔꯣ, ꯄꯄꯥ꯫ ꯐꯨꯜꯀꯣꯕꯤꯗ ꯀꯩꯀꯩ ꯌꯥꯎꯔꯤꯁꯦ? ꯁꯕꯖꯤꯗꯔꯣ? ꯕꯣꯔꯤ ꯊꯣꯡꯕꯗꯔꯣ? ꯐꯨꯜꯀꯣꯕꯤ, ꯑꯗꯒꯤ ꯃꯨꯂꯥ꯫ ꯁꯤ ꯅꯠꯇ꯭ꯔꯣ? ꯑꯩ ꯁꯅꯥ ꯄꯥꯏ ꯆꯤꯆꯦꯒꯤꯅꯦ꯫ ꯍꯥꯎꯇ꯭ꯔꯕꯣ? ꯑꯩ ꯇꯣꯏꯗꯣ ꯄꯦꯀꯦꯠ ꯀꯀꯥ꯫ ꯄꯨꯔꯛꯑꯣ ꯍꯥꯏꯒꯦ ꯇꯧꯕ꯫ ꯌꯥꯎꯔꯤ, ꯌꯥꯎꯔꯤ꯫ ꯀꯀꯥ꯫ ꯍꯥꯎꯔꯕꯣ? ꯍꯥꯎꯇ꯭ꯔꯕꯣ? ꯄꯄꯥ ꯍꯥꯎꯕ꯭ꯔꯣ? ꯍꯥꯎꯔꯦ, ꯍꯥꯎꯔꯦ, ꯍꯥꯎꯔꯦ꯫ ꯆꯥꯗ꯭ꯔꯤ ꯄꯄꯥ꯫ ꯄꯣꯠ ꯑꯃ ꯋꯥꯠꯂꯤꯁꯤꯒ꯫ ꯀꯔꯤ? ꯀꯥꯔꯣꯠ ꯑꯈꯥꯕꯤ꯫ ꯀꯥꯔꯣꯠ ꯑꯈꯥꯕꯤ ꯋꯥꯠꯂꯤꯕꯣ? ꯑꯗꯨ ꯍꯥꯟꯅ ꯄꯨꯔꯛꯑꯣ꯫ ꯂꯣꯏ ꯍꯥꯞꯄꯕꯅꯤ꯫ ꯕꯣꯔꯥ ꯃꯈꯥꯗ꯫ ꯂꯣꯏ ꯍꯥꯞꯄꯕꯅꯤ꯫ ꯀꯩ ꯍꯥꯏꯒꯦ? ꯏꯇꯩ ꯍꯥꯏ ꯍꯥꯎꯕ꯭ꯔꯣ? ꯆꯥꯕ ꯍꯧꯔꯕꯣ? ꯍꯥꯎꯔꯕꯣ? ꯉꯥꯏꯈꯣꯅꯦ, ꯌꯥꯝ ꯉꯥꯡꯉꯛꯀꯅꯨ꯫ ꯏꯇꯩ ꯍꯥꯎꯕ꯭ꯔꯣ? ꯅꯪꯗꯤ ꯍꯥꯎꯕ꯭ꯔꯣ? ꯈꯨꯝꯈꯤꯗꯔꯦ꯫ ꯉꯁꯤ ꯅꯤꯃꯣꯅꯥ ꯈꯥꯗꯦ꯫ ꯅꯤꯃꯣꯅꯥꯁꯦ ꯊꯨꯝ ꯈꯔ ꯌꯥꯏ꯫ ꯀꯩꯅꯣ, ꯑꯁꯤꯟꯕ ꯃꯍꯤ ꯍꯥꯞꯇꯦꯅꯦ꯫ ꯃꯍꯤꯗꯣ, ꯑꯣ, ꯑꯝꯇ ꯍꯥꯞꯀꯗ꯭ꯔꯥ? ꯁꯤꯒ ꯍꯥꯞꯄꯦ꯫ ꯁꯨꯃꯥꯏꯅ ꯐꯝꯕꯗ ꯑꯣꯟꯊꯔꯤꯗꯨ꯫ ꯈꯪꯉꯕ? ꯁꯨꯝ ꯁꯨꯃꯥꯏꯅ ꯂꯥꯞꯊꯣꯛꯑꯗꯤ ꯂꯣꯏ ꯎꯅꯤ꯫ ꯁꯨꯃꯥꯏꯅ ꯂꯥꯞꯊꯣꯛꯑꯗꯤ ꯂꯣꯏ ꯎꯔꯦ꯫ ꯕꯥꯏ꯫ ꯕꯥꯏ꯫ ꯀꯔꯤ ꯍꯥꯏꯕ, ꯄꯄꯥ? ꯀꯩꯅꯣ, ꯅꯨꯄꯤ ꯑꯍꯨꯝꯅ ꯍꯟꯗꯛꯀꯤ ꯑꯅꯧꯕ ꯆꯍꯤ ꯆꯪꯉꯛꯄꯁꯤꯗ ꯆꯥꯛ ꯏꯟꯖꯥꯡ ꯊꯣꯡꯕꯁꯦ ꯌꯥꯝꯅ ꯍꯥꯎꯈ꯭ꯔꯦ꯫ ꯈꯪꯕ꯭ꯔꯥ? ꯏꯃꯨꯡꯁꯦ ꯏꯃꯨꯡ ꯍꯥꯏꯅꯤ꯫ ꯑꯩ ꯑꯩꯈꯣꯏ ꯇꯥꯂꯛꯁꯤꯡꯁꯦ ꯄꯥꯝꯕꯗ ꯑꯩꯅ ꯈꯟꯖꯔꯤ꯫ ꯍꯥꯎꯔꯦ, ꯍꯥꯎꯔꯦ, ꯆꯥꯔꯣ, ꯆꯥꯔꯣ꯫ ꯑꯩꯈꯣꯏ ꯅꯣꯏꯁꯤꯅ ꯍꯧꯔꯅꯤ ꯄꯄꯥ ꯉꯥꯡꯕꯗꯒꯤꯗꯤ꯫ ꯆꯥꯕ ꯍꯧꯔꯦ꯫ ꯀꯀꯥ ꯀꯩ ꯀꯩ ꯍꯥꯞꯄꯛꯀꯅꯤ ꯀꯀꯥꯒꯤ? ꯀꯀꯥꯒꯤ ꯆꯥꯛ ꯍꯥꯞꯄꯛꯑꯣ ꯑꯩ꯫ ꯁꯅꯥ꯫ ꯀꯀꯥꯒꯤ ꯆꯥꯛ ꯈꯤꯇꯪ ꯍꯥꯞꯄꯣ꯫ ꯍꯤꯟꯖꯥꯡ ꯏꯇꯩꯅ ꯂꯣꯏ ꯍꯥꯎꯕ꯭ꯔꯣ? ꯆꯥꯔꯕꯣ? ꯊꯝꯕꯧꯅ ꯖꯧ ꯖꯧ ꯂꯥꯎꯔꯦ, ꯍꯥꯎꯔꯦ ꯍꯥꯏꯈꯔꯦ꯫ ꯅꯪꯗꯤ ꯀꯩꯅ ꯏꯍꯦꯟ ꯍꯦꯜꯂꯤ? ꯕꯣꯔꯤ ꯊꯣꯡꯕꯅ ꯍꯥꯟꯅ ꯍꯥꯎꯔꯦ ꯍꯥꯏꯔ? ꯀꯨꯇꯨ, ꯅꯪꯗꯤ ꯀꯔꯝꯕ ꯍꯤꯟꯖꯥꯡ ꯈ꯭ꯋꯥꯏꯗꯒꯤ ꯍꯦꯜꯂꯤ? ꯎꯇꯤ ꯊꯣꯡꯕꯅ? ꯏꯇꯩ ꯑꯅꯤ ꯁꯤꯡꯖꯨꯅ ꯍꯦꯟꯈꯔꯦ꯫ ꯑꯃꯅ ꯕꯣꯔꯤ, ꯑꯃꯅ ꯎꯇꯤ꯫ ꯃꯥ ꯏꯆꯤꯛ ꯆꯤꯛꯈ꯭ꯔꯦ ꯑꯗꯨ꯫ ꯅꯨꯡꯉꯥꯏꯔꯦ ꯃꯥ ꯁꯖꯤꯕꯨꯗ꯫ ꯏꯆꯤꯛ ꯆꯤꯛꯉꯩ ꯂꯩꯔꯤꯁꯦ ꯌꯦꯡꯉꯨꯅꯦ꯫ ꯃꯇꯨꯝ ꯑꯃꯗꯗꯤ ꯌꯥꯎꯍꯟꯒꯦꯀꯣ꯫ ꯆꯥꯔꯦ, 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 ꯆꯥꯔꯦ꯫ ꯆꯥꯕ ꯍꯧꯗꯣꯔꯦ꯫ ꯃꯈꯣꯡꯗꯣ ꯈꯖꯤꯛ ꯈꯔ ꯆꯥꯎꯗꯅ ꯀꯪꯅ꯫ ꯈꯥꯃꯦꯟ, ꯑꯍꯥ꯫ ꯈꯥꯃꯦꯟ ꯌꯥꯎꯔꯛꯑꯦ, ꯆꯥꯔꯣ꯫ ꯆꯥꯔꯣꯏ, ꯆꯥꯔꯔꯣꯏ꯫ ꯆꯥꯔꯣꯏ꯫ ꯂꯥꯛꯀꯦ, ꯂꯥꯛꯀꯦ, ꯑꯗꯨꯒ ꯂꯥꯛꯀꯦ꯫ ꯆꯥꯛ ꯆꯥꯕ ꯍꯧꯗꯣꯔꯦ꯫ ꯑꯗꯣ ꯆꯥꯕ ꯍꯧꯗꯣꯔꯦ꯫ ꯑꯗꯣ ꯍꯥꯎꯔꯕꯣ? ꯍꯥꯎꯔꯦ ꯍꯥꯏꯔꯣ? ꯌꯥꯝ ꯍꯥꯎꯈ꯭ꯔꯦ, ꯃꯊꯦꯜ ꯑꯃ ꯌꯥꯝꯃꯤꯕ꯫ ꯃꯊꯦꯜ ꯀꯌꯥꯅꯣ ꯍꯥꯏꯔꯣ? 12ꯔꯥ? 13ꯔꯥ 15ꯔꯥ? ꯌꯥꯝꯃꯟꯗꯅ ꯃꯊꯦꯜ ꯄꯨꯝꯅꯃꯛ꯫ ꯆꯥꯔꯣ, ꯆꯥꯔꯣ꯫ ꯆꯥꯅꯔꯅꯤ ꯑꯩꯈꯣꯏꯁꯨ꯫ ꯎꯇꯤꯁꯦ ꯃꯁꯛꯁꯦ ꯌꯥꯗꯦꯕ꯫ ꯄꯄꯥꯅ ꯎꯇꯤꯅ ꯕꯦꯁ ꯇꯥꯔꯦ ꯍꯥꯏꯈ꯭ꯔꯦ꯫ ꯑꯩꯈꯣꯏ ꯂꯣꯏ ꯆꯥꯅꯔꯅꯤ꯫ ꯑꯩ ꯑꯃ ꯇꯧ ꯌꯦꯡꯉꯨꯅꯦ, ꯃꯈꯣꯡꯒ ꯁꯨꯝ ꯊꯥꯡꯗꯣꯛꯈ꯭ꯔꯦ꯫ ꯑꯗꯨꯝ ꯇꯥꯔꯗꯤ꯫ ꯂꯥꯛꯑꯣ, ꯂꯥꯛꯑꯣ꯫ ꯁꯒꯣꯜ ꯍꯋꯥꯏꯗ ꯑꯃ ꯆꯥꯕ ꯌꯥꯔꯦ꯫ ꯁꯒꯣꯜ ꯍꯋꯥꯏꯅ ꯑꯣꯏꯅ ꯆꯥꯔꯅꯤ ꯑꯩꯒꯤ꯫ ꯁꯤꯡꯖꯨꯒ ꯁꯒꯣꯜ ꯍꯋꯥꯏꯒ ꯃꯥꯏꯔꯦꯟ ꯏꯔꯣꯝꯕ ꯃꯔꯤ꯫ ꯑꯩꯈꯣꯏ ꯑꯍꯨꯝꯒꯤ ꯁꯤꯒ ꯂꯩꯔꯦ꯫ ꯆꯥꯔꯒꯦ꯫ ꯃꯥꯏꯔꯦꯟ ꯆꯥꯕ ꯍꯧꯔꯦ꯫ ꯉꯥꯡꯕ ꯍꯥꯎꯔꯦ꯫ ꯆꯥꯔꯒꯦ, ꯆꯥꯕꯒꯤ ꯚꯤꯗꯤꯑꯣ ꯂꯧꯔꯔꯣꯏꯒꯦ꯫ ꯄꯄꯥꯏ ꯃꯁꯛ ꯍꯩ ꯆꯥꯕ ꯌꯦꯡꯉꯨꯅꯦ꯫ ꯄꯄꯥꯏ ꯃꯁꯛꯁꯦ ꯍꯩ ꯆꯥꯕꯒꯤ ꯃꯁꯛꯅꯤ ꯌꯦꯡꯉꯨ꯫ ꯃꯁꯛꯁꯦ ꯂꯣꯏ ꯁꯨꯞꯇꯣꯛꯈ꯭ꯔꯦ, ꯄꯤꯁꯨꯝꯒ ꯂꯣꯏꯅ꯫ ꯏꯁ, ꯏꯁ, ꯂꯣꯏꯔꯦ꯫ ꯆꯤꯅꯤ ꯋꯥꯠꯂꯦ ꯀꯥꯏꯅ ꯆꯤꯅꯤ ꯆꯥꯕꯅꯤ꯫ ꯑꯩꯅ ꯃꯥꯗꯧꯗ ꯀꯣꯏꯅꯤꯡꯉꯤ ꯂꯩꯗꯥꯏꯅꯦ꯫ ꯑꯩꯅ ꯀꯣꯏꯌꯨ ꯍꯥꯏꯔꯤꯅꯦ꯫ ꯃꯪꯒꯦꯅꯤꯅ ꯀꯨꯡꯍꯟꯕ ꯌꯥꯕꯗꯨꯅꯦꯕ꯫ हरी बोला, हरी बोला। ꯃꯥꯒ ꯑꯩꯒ ꯀꯥꯈꯠꯂꯦ꯫ ꯃꯊꯛꯇꯅꯦ ꯅꯨꯡꯉꯥꯏꯅꯤ꯫ ꯅꯨꯡꯁꯥꯁꯦ ꯌꯥꯝ ꯁꯥꯔꯒꯗꯤ ꯉꯝꯗꯦꯗ, ꯅꯨꯡꯉꯥꯏꯕꯒ ꯆꯥꯏ꯫ ꯅꯨꯡꯁꯤꯠ ꯁꯤꯠꯂꯤ ꯍꯧꯖꯤꯛ꯫ ꯅꯨꯡꯁꯤꯠ ꯁꯤꯠꯄꯅꯤ꯫ ꯅꯨꯡꯁꯤꯠ ꯁꯤꯠꯄꯅꯤ꯫ ꯀꯤꯂꯤꯞꯁꯦ ꯀꯅꯥꯒꯤꯅꯣ ꯁꯦ?